ꯇꯦꯛꯁꯆꯔꯁꯤꯒ꯫ ꯅꯩꯔꯦ꯫ ꯔꯤꯜꯁ ꯅꯝꯈꯥꯏꯗꯣꯏꯅꯤ, ꯖꯒꯣꯏꯒ ꯁꯛꯈꯥꯏꯗꯣꯏꯅꯤ, ꯊꯨꯟꯒ ꯅꯤꯛꯈꯥꯏꯔꯛꯇꯣꯏ ꯅꯠꯇ꯭ꯔꯣ? ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯃꯌꯥꯝ, ꯉꯁꯤꯁꯦ ꯔꯛꯁꯥ ꯕꯟꯙꯟꯅꯤ, ꯑꯗꯨꯅ ꯃꯌꯥꯝ ꯄꯨꯝꯅꯃꯛ ꯍꯦꯄꯤ ꯔꯛꯁꯥ ꯕꯟꯙꯟ꯫ ꯑꯩꯈꯣꯏꯒꯤ ꯃꯩꯇꯩꯗ ꯑꯩꯈꯣꯏ ꯅꯤꯉꯣꯜ ꯆꯥꯛꯀꯧꯕ ꯑꯗꯨꯃꯥꯏꯅ ꯑꯇꯣꯞꯄ ꯖꯥꯇꯤꯒꯤꯗꯤ ꯃꯆꯤꯟ ꯃꯅꯥꯎꯒꯤ ꯌꯥꯝꯅ ꯅꯨꯡꯁꯤꯔꯕ ꯅꯨꯃꯤꯠꯅꯦꯕꯀꯣ꯫ ꯑꯗꯨꯅ ꯑꯩꯁꯨ ꯏꯆꯥꯅꯨꯄꯤ ꯑꯅꯤꯁꯤꯒꯤ ꯉꯁꯤꯗꯤ ꯁꯦꯂꯦꯕ꯭ꯔꯦꯁꯟ ꯃꯆꯥ ꯑꯃ ꯇꯧꯒꯦꯅ ꯇꯧꯖꯕꯅꯤ꯫ ꯑꯩꯒꯤ ꯚꯤꯗꯤꯑꯣꯁꯤꯕꯨ ꯌꯦꯡꯕꯤꯔꯤꯕ ꯏꯌꯥꯝꯕꯁꯤꯡ, ꯏꯅꯥꯎꯅꯨꯄꯥꯁꯤꯡ ꯄꯨꯝꯅꯃꯛꯇꯁꯨ ꯍꯦꯄꯤ ꯔꯛꯁꯥ ꯕꯟꯙꯟ꯫ ꯑꯩꯈꯣꯏ ꯁꯥꯏꯁꯤꯒ ꯂꯩꯇꯕꯅꯤꯅꯀꯣ, ꯑꯩꯅ ꯂꯩꯊꯣꯛ ꯂꯩꯅꯤꯡꯕ ꯄꯣꯠ ꯆꯩꯗꯣ ꯂꯩꯕ ꯐꯪꯗ꯭ꯔꯦ꯫ ꯑꯗꯨꯅ ꯉꯁꯤꯗꯤ ꯏꯆꯥꯅꯨꯄꯤ ꯑꯇꯣꯝꯕꯤꯒ ꯑꯍꯟꯒꯒꯤ ꯑꯝꯇꯪ ꯂꯩꯕꯤꯔꯨꯒꯦ ꯍꯥꯏꯅ ꯔꯛꯁꯥ ꯕꯟꯙꯟꯗꯣ ꯆꯠꯀꯦ ꯇꯧꯔꯤꯅꯤ ꯃꯥꯔꯀꯦꯠꯇ꯫ ꯑꯩ ꯏꯃꯥꯟꯅꯕꯤ ꯃꯅꯤꯄꯨꯔꯒꯤ ꯁꯤꯜꯄꯥꯗꯣ ꯃꯥꯒ ꯆꯠꯃꯤꯟꯅꯗꯣꯏꯅꯦꯕꯀꯣ꯫ ꯑꯗꯣ ꯑꯩ ꯍꯧꯖꯤꯛ ꯃꯥ ꯊꯣꯛꯂꯛꯑꯣ ꯍꯥꯏꯅ ꯍꯥꯏꯈ꯭ꯔꯦ꯫ ꯑꯩꯁꯨ ꯂꯣꯏꯁꯟꯅ ꯂꯣꯏꯔꯦ꯫ ꯄꯞ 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 ꯆꯠꯂꯨꯔꯒ ꯄꯞ ꯄꯞ ꯂꯥꯛꯇꯣꯏꯅꯤ꯫ ꯌꯥꯝ ꯀꯨꯏꯔꯣꯏ, ꯏꯆꯥꯅꯨꯄꯤ ꯑꯇꯣꯝꯕꯤ ꯊꯅꯝꯗꯣꯏꯅ꯫ ꯑꯗꯣ ꯃꯌꯥꯝ ꯌꯦꯡꯍꯜꯂꯒꯦ ꯂꯥꯛꯑꯣ, ꯃꯥꯔꯀꯦꯠꯁꯨ ꯀꯃꯥꯏꯅ ꯇꯧꯕ ꯈꯣꯠꯄꯗꯣ ꯌꯦꯡꯍꯜꯂꯛꯑꯒꯦ ꯉꯁꯤꯁꯦ꯫ ꯂꯥꯛꯑꯣ, ꯂꯥꯛꯑꯣ ꯃꯌꯥꯝ꯫ ꯍꯧꯖꯤꯛ ꯂꯧꯕꯒꯤ ꯀꯟꯅ ꯇꯧꯔꯤ꯫ ꯁꯤꯁꯦ ꯂꯧꯔꯅꯤ꯫ ꯉꯁꯥꯏ ꯃꯣꯇꯤꯗꯨꯗꯤ? ꯁꯤꯁꯦ ꯂꯧꯅ ꯄꯨꯅ ꯂꯥꯛꯑꯦ꯫ ꯍꯧꯖꯤꯛꯅ ꯁꯤꯒꯩꯁꯤꯒ ꯁꯦꯝꯅ ꯂꯣꯏꯕ ꯄꯥꯔꯇꯤꯅꯤ꯫ ꯁꯤꯒꯩꯁꯤꯒ ꯂꯩꯔꯤꯕ ꯂꯥꯏꯟꯁꯤꯅ ꯂꯨꯄꯥ 10ꯒꯤ, ꯁꯤꯅ ꯂꯨꯄꯥ 20ꯒꯤ꯫ ꯌꯥꯗꯤ ꯌꯥꯏ ꯅꯠꯇ꯭ꯔꯥ ꯂꯩꯕ? और ये भैया? 10। 10 का है? ये अच्छा लग रहा है। ꯑꯉꯥꯡꯁꯤꯡꯒꯤ ꯁꯤ ꯔꯥꯈꯤꯁꯦ ꯑꯣꯏꯅ ꯂꯩꯕꯤꯔꯅꯤ꯫ ꯇꯨ ꯁꯤꯗꯁꯨ ꯔꯥꯈꯤ ꯃꯌꯥꯝ ꯊꯣꯛꯑꯝꯃꯦ ꯇꯨ꯫ बड़ा वाला दे, नहीं, बड़ा वाला दे दो। ꯍꯧꯖꯤꯛ ꯄꯣꯠ ꯆꯩ ꯂꯧꯕ ꯂꯣꯏꯗꯣꯔꯦ꯫ ꯍꯌꯦꯡꯒꯤ ꯏꯆꯥꯅꯨꯄꯤꯒꯤ ꯕꯔꯊꯗꯦꯒꯤꯅꯦꯕꯀꯣ ꯂꯩꯔꯤꯁꯦ꯫ ꯐ꯭ꯔꯨꯠꯁꯨ ꯂꯧꯗꯣꯏꯅꯤꯅꯦ꯫ ꯑꯦ, ꯑꯦꯄꯜ कितना दे रहे हो? ꯑꯗꯨꯗꯣ꯫ ꯃꯌꯥꯝ, ꯑꯩꯈꯣꯏ ꯍꯧꯖꯤꯛ ꯄꯣꯠ ꯆꯩ ꯂꯩꯕ ꯂꯣꯏꯔꯦ꯫ ꯍꯧꯖꯤꯛ ꯌꯨꯝꯗ ꯆꯠꯂꯅꯤ꯫ ꯑꯩ ꯑꯩꯈꯣꯏ ꯄꯥ ꯀꯧꯊꯒꯦ ꯊꯣꯡꯒꯥꯟꯗ꯫ ꯃꯌꯥꯝ, ꯑꯩ ꯍꯧꯖꯤꯛ ꯌꯨꯝ ꯌꯧꯔꯦ꯫ ꯏꯆꯥꯅꯨꯄꯤ ꯁꯪꯒꯣꯝ ꯄꯤꯊꯛꯑꯦ, ꯑꯗꯨꯒ ꯐꯤ ꯅꯨꯡ ꯍꯣꯡꯗꯣꯛꯑꯅꯤ, ꯆꯥꯛ ꯅꯨꯡ ꯆꯥꯊꯣꯛꯑꯅꯤ꯫ ꯃꯌꯥꯝ, ꯍꯧꯖꯤꯛ ꯁꯤꯜꯄꯥ ꯑꯩꯈꯣꯏ ꯌꯨꯝꯗ ꯂꯥꯛꯑꯦꯕꯀꯣ꯫ ꯑꯗꯣ ꯃꯥ ꯍꯧꯖꯤꯛꯅ ꯐꯨꯜ ꯁꯥꯔꯤ ꯁꯦꯠꯂꯒ ꯐꯣꯇꯣ ꯑꯃ ꯀꯞꯈꯥꯏꯗꯣꯏꯅꯦ꯫ ꯑꯗꯨꯗꯨꯒꯤ ꯑꯩꯈꯣꯏ ꯐꯨꯜ ꯁꯥꯔꯤ ꯀꯟꯅ ꯈꯜꯂꯤꯅꯦꯕ꯫ ꯑꯄꯠꯄ ꯐꯨꯜ ꯁꯥꯔꯤ ꯈꯔ꯫ ꯑꯄꯠꯄꯅꯦ ꯑꯁꯦꯡꯕꯩꯅꯦ꯫ ꯑꯗꯨꯒ ꯁꯤꯒ ꯑꯍꯥꯟꯕꯗ ꯑꯄꯠꯄ ꯍꯥꯟꯅ ꯊꯣꯛꯂꯛꯑꯦ꯫ ꯁꯤꯁꯦ ꯐꯖꯅ ꯃꯃꯥꯅ ꯅꯍꯥꯟ ꯂꯧꯊꯣꯛꯑꯝꯕꯒꯤ ꯊꯨꯞꯅ ꯊꯝꯗꯕꯅꯤꯅ꯫ ꯁꯥꯔꯤꯁꯤꯅ, ꯑꯗꯨꯒ ꯁꯤꯜꯄꯥꯒꯤꯁꯨ ꯌꯦꯡꯍꯜꯂꯛꯀꯦ꯫ ꯑꯩꯈꯣꯏꯕꯥꯅꯤ ꯍꯧꯖꯤꯛ ꯃꯦꯀꯞ ꯇꯧꯔꯛꯑꯅꯤ ꯃꯃꯥꯏꯒꯤ꯫ ꯉꯁꯤꯗꯤ ꯄꯨꯔꯥ ꯐꯨꯜ ꯃꯦꯀꯞꯅꯤ ꯎꯠꯇꯣꯏꯁꯦ꯫ ꯑꯩꯈꯣꯏꯕꯥꯅꯤ ꯐꯦꯁ ꯋꯥꯁ ꯇꯥꯊꯣꯛꯂꯨꯔꯒꯅꯤ꯫ ꯏꯕꯥꯅꯤ ꯍꯧꯖꯤꯛ ꯁꯥꯔꯤ ꯁꯦꯠꯂꯛꯑꯒꯦ꯫ ꯁꯤꯒ ꯃꯥꯒꯤ ꯁꯥꯔꯤꯅ ꯁꯤꯗ ꯂꯩꯔꯦ꯫ ꯍꯥꯟꯅ ꯇꯩꯔꯒꯦ꯫ ꯃꯇꯠ ꯃꯇꯠ ꯎꯠꯂꯛꯀꯦ꯫ ꯑꯌꯥ! ꯃꯤꯡꯁꯦꯜ ꯂꯩꯇꯦ꯫ ꯂꯩꯇ꯭ꯔꯥ? ꯀꯥꯏꯗꯒꯤ? ꯉꯁꯥꯏ ꯂꯩꯖꯔꯝꯃꯣꯏ꯫ ꯉꯁꯥꯏ ꯍꯥꯏꯔꯛꯑꯣ ꯌꯥꯗ꯭ꯔꯣ? ꯑꯩ ꯄꯨꯔꯛꯅꯤꯗꯅ꯫ ꯂꯩꯕ꯭ꯔꯣ ꯅꯪꯒꯤ ꯃꯆꯥ? ꯂꯩ꯫ ꯁꯤꯒꯤ ꯐꯦꯁꯤꯌꯦꯜ ꯑꯣꯏꯜꯁꯦ ꯁꯤꯁꯦ ꯇꯩꯒꯦꯀꯣ꯫ ꯁꯤ ꯁꯤꯜꯄꯥꯗꯁꯨ ꯇꯩꯔꯒ ꯌꯦꯡꯁꯦꯕꯀꯣ, ꯃꯥꯏ ꯃꯃꯥꯏꯗꯁꯨ ꯀꯌꯥꯝ ꯁꯥꯊꯤꯅ ꯂꯪꯈꯠꯂꯦ꯫ ꯅꯪ ꯁ꯭ꯀꯤꯟꯁꯦ ꯉꯁꯤꯗꯤ ꯅꯥꯟꯊꯣꯛꯑꯦ, ꯌꯥꯝ ꯐꯖꯩ꯫ ꯑꯩ ꯃꯃꯥꯏꯁꯦ, ꯑꯩꯅ ꯍꯧꯖꯤꯛꯇ ꯇꯩꯕ ꯐꯦꯁꯤꯌꯦꯜꯒꯤ ꯑꯣꯏꯜꯁꯦ, ꯁꯤꯁꯦ ꯃꯃꯥꯏꯁꯦ ꯌꯥꯝ ꯁ꯭ꯀꯤꯟꯁꯦ ꯂꯪꯊꯣꯛꯑꯦꯕ, ꯌꯥꯝ ꯅꯥꯟꯊꯣꯛꯄꯅꯤ ꯁꯤꯁꯦ꯫ ꯇꯩꯅꯤꯡꯕ꯭ꯔꯥ? ꯅꯪꯁꯨ ꯇꯩꯒꯦꯔꯥ? ꯇꯩꯅꯤꯡꯉꯤ꯫ ꯁꯦ ꯂꯩ ꯇꯨ꯫ ꯁꯤꯁꯤꯅꯤ꯫ ꯁꯤꯁꯦ ꯇꯩꯌꯣ꯫ ꯇꯩꯒꯦ꯫ ꯑꯁꯤꯒꯤ ꯃꯃꯥꯏꯒꯤ ꯐꯦꯁ ꯁꯦꯔꯝꯁꯦ ꯑꯩꯅ ꯃꯃꯥꯡꯗꯒꯤ ꯍꯥꯟꯅꯗꯒꯤ ꯁꯤꯖꯤꯟꯅꯔ ꯂꯥꯛꯄꯅꯤ꯫ ꯃꯤꯅ ꯑꯛꯇꯥ ꯌꯦꯡꯕꯗ ꯃꯃꯥꯏ ꯂꯪꯉꯤ ꯈꯣꯠꯂꯤ ꯀꯥꯏꯅ ꯃꯌꯥꯝꯅ ꯍꯥꯏꯅꯗ꯭ꯔꯅꯦ? ꯑꯗꯨꯗꯣ ꯁꯤꯒꯤ ꯐꯦꯁ ꯁꯦꯔꯝꯁꯦ ꯇꯩꯔ ꯃꯃꯥꯏꯗ ꯌꯥꯝ ꯊꯤꯅ ꯅꯥꯟꯊꯣꯛꯑꯒ ꯂꯪꯈꯠꯄꯗꯣ ꯑꯗꯨꯃꯥꯏꯅ ꯑꯣꯏꯕꯅꯦ꯫ ꯑꯩꯈꯣꯏꯒꯤ ꯃꯈꯨꯟ ꯃꯈꯨꯟꯒ ꯂꯩꯕꯒ ꯑꯝꯇ ꯎꯗꯕꯅꯤ꯫ ꯁꯤ ꯃꯊꯛꯇ ꯐꯥꯎꯟꯗꯦꯁꯟ ꯇꯩꯔꯒ ꯑꯃꯨꯛ ꯌꯦꯡꯍꯜꯂꯛꯀꯅꯤꯀꯣ ꯃꯌꯥꯝꯗ꯫ ꯃꯉꯣꯟꯗ ꯇꯩꯕꯗꯁꯨ ꯌꯦꯡꯉꯨ, ꯈꯤꯇꯪꯈꯛ ꯗ꯭ꯔꯣꯞ ꯈꯤꯇꯪꯈꯛ ꯍꯥꯞꯄꯨ, ꯑꯗꯨꯒꯅ ꯑꯗꯨꯝ ꯑꯣꯛꯄꯅꯦ꯫ ꯂꯪꯈꯠꯄ꯭ꯔꯥ? ꯂꯪꯈꯠꯂꯤ꯫ ꯁ꯭ꯀꯤꯟꯁꯦ ꯌꯦꯡꯉꯣ ꯃꯉꯣꯟꯗꯁꯨ꯫ ꯃꯥꯅ ꯃꯃꯥꯏꯁꯦ ꯀꯟꯅ ꯀꯟꯅ ꯇꯛꯃꯟꯈꯤꯗꯅ ꯃꯃꯥꯏꯁꯦ ꯉꯁꯪ ꯉꯁꯪ ꯉꯥꯡꯉꯦ ꯍꯥꯏꯕ꯫ ꯄꯥꯝꯃꯦꯕꯨ ꯑꯩꯁꯨ꯫ ꯄꯥꯝꯕ꯭ꯔꯥ? ꯑꯗꯣ ꯃꯌꯥꯝ, ꯁꯤꯒꯤ ꯂꯤꯡꯛꯇꯣ ꯑꯩ ꯗꯦꯁꯀ꯭ꯔꯤꯞꯁꯟꯗ ꯍꯥꯞꯆꯔꯝꯒꯦ꯫ ꯃꯌꯥꯝ ꯄꯥꯝꯕ ꯇꯥꯔꯒꯗꯤ ꯑꯗꯨꯝ ꯃꯌꯥꯝꯁꯨ ꯂꯧꯕ ꯌꯥꯅꯕꯒꯤꯀꯣ꯫ ꯅꯪꯁꯨ ꯑꯩꯒꯤ ꯗꯦꯁꯀ꯭ꯔꯤꯞꯁꯟꯗ ꯆꯪꯉꯒ ꯂꯧꯔꯣ꯫ ꯑꯩ, ꯅꯪ ꯑꯗꯨꯝ ꯂꯧꯕꯤꯔꯣ꯫ ꯑꯩꯅ ꯑꯣꯔꯗꯔ ꯇꯧꯕꯤꯔꯣ ꯍꯥꯏꯔꯣ? ꯇꯧꯕꯤꯔꯣ꯫ ꯍꯣꯏ, ꯑꯩꯈꯣꯏ ꯕꯥꯅꯤ ꯃꯦꯀꯞ ꯇꯧꯕ ꯍꯧꯔꯛꯑꯒꯦꯀꯣ ꯍꯧꯖꯤꯛ꯫ ꯃꯥ ꯍꯧꯖꯤꯛ ꯃꯃꯥꯏꯗꯣ ꯁꯨꯃꯥꯏꯅ ꯇꯧꯔꯒ ꯉꯥꯏꯍꯥꯛꯇꯪ ꯊꯝꯗꯣꯏꯕ꯫ ꯉꯥꯏꯍꯥꯛꯇꯪ ꯑꯗꯨꯃꯥꯏꯅ ꯇꯩꯕ ꯂꯣꯏꯔꯒꯅꯦ꯫ ꯁ꯭ꯀꯤꯟ ꯂꯪꯊꯣꯛꯄꯅꯦꯕ꯫ ꯅꯪ ꯑꯁꯦꯡꯕꯗꯒ ꯁꯨꯃꯥꯏꯅꯒ ꯀꯦꯃꯦꯔꯥꯒ ꯅꯝꯕ ꯃꯇꯝꯗ ꯃꯃꯥꯏꯒꯁꯦ ꯑꯩꯈꯣꯏꯒꯤ ꯒ꯭ꯂꯦꯖ ꯀꯥꯞꯄꯒ ꯐꯖꯊꯣꯛꯄꯗꯣ꯫ ꯑꯗꯨꯃꯥꯏꯅ ꯑꯣꯏꯅꯤ꯫ ꯐꯖꯗ꯭ꯔꯥ? ꯐꯖꯩ꯫ ꯑꯩ ꯐꯖꯩ ꯍꯥꯏꯕ ꯅꯠꯇꯦꯀꯣ꯫ ꯅꯠꯇꯦ, ꯍꯧꯖꯤꯛꯀꯤ ꯁꯤ ꯄꯣꯠꯁꯦ ꯇꯩꯔꯀꯥꯟꯗ ꯐꯖꯩ, ꯃꯃꯥꯏ ꯂꯪꯈꯠꯂꯦ꯫ ꯑꯩꯉꯣꯟꯗꯗꯤ ꯑꯗꯨꯝ, ꯑꯩꯗꯤ ꯂꯪꯅꯁꯨ ꯍꯥꯟꯅꯗꯤ ꯑꯗꯨꯝ ꯈꯔ ꯂꯩꯕꯅꯤꯅ ꯈꯪꯗꯦ, ꯑꯗꯣ ꯃꯉꯣꯟꯗꯗꯤ ꯇꯩꯕꯒ ꯑꯛꯇꯥꯗ ꯄꯥꯟꯕꯅꯤꯅ ꯑꯩꯅ ꯈꯪꯕ ꯉꯝꯃꯦꯀꯣ꯫ ꯃꯨꯕꯒꯤ꯫ ꯃꯨꯕꯩ ꯅꯠꯇꯦꯍꯦ, ꯃꯨꯗꯦ ꯀꯩꯁꯨꯝꯕꯨ꯫ ꯅꯪ ꯃꯃꯥꯏꯗꯣ ꯇꯛꯃꯟꯈꯤꯗꯅ ꯉꯁꯪ ꯉꯥꯡꯉꯦ ꯍꯥꯏꯕ꯫ ꯀꯩꯁꯨꯝ ꯇꯧꯗꯦ꯫ ꯁꯤꯗ ꯂꯩ ꯇꯨ, ꯁꯤꯁꯤꯅꯤꯀꯣ꯫ ꯁꯤꯁꯦ ꯅꯨꯄꯥ ꯅꯨꯄꯤ ꯑꯅꯤꯃꯛ ꯁꯤꯖꯤꯟꯅꯕ ꯌꯥꯏ, ꯑꯗꯒꯤꯗꯤ ꯑꯌꯨꯛ ꯅꯨꯡꯊꯤꯟ ꯅꯨꯃꯤꯗꯥꯡ ꯁꯤꯖꯤꯟꯅꯕ ꯌꯥꯏ꯫ ꯑꯗꯣ ꯑꯩꯗꯤ ꯅꯣꯡꯃꯗ ꯑꯃꯨꯛꯇꯪꯅꯦꯕꯀꯣ ꯇꯩꯁꯦ, ꯌꯥꯝ ꯄꯥꯝꯃꯨ ꯄꯥꯝꯃꯨꯅ꯫ ꯑꯗꯣ ꯄꯤꯛ ꯊꯟꯅꯁꯨ ꯌꯥꯎꯔꯛꯑꯦꯕꯀꯣ, ꯗ꯭ꯔꯣꯞ ꯑꯃꯈꯛꯅ ꯑꯗꯨꯝ ꯌꯥꯔꯅꯤ, ꯅꯠꯇ꯭ꯔꯥ? ꯌꯥꯔꯅꯤ꯫ ꯑꯗꯣ ꯃꯥꯏ ꯄꯦꯀꯦꯠꯇꯨꯅ ꯁꯨꯃꯥꯏꯅ ꯂꯥꯛꯏꯀꯣ ꯁꯤꯁꯦ꯫ ꯁꯤꯒ ꯂꯩꯔꯦ ꯄꯦꯀꯦꯠꯁꯦ꯫ ꯑꯗꯣ ꯃꯌꯥꯝ, ꯁꯤꯁꯦ 100% ꯅꯦꯆꯔꯦꯜ ꯀꯦꯃꯤꯀꯦꯜ ꯐ꯭ꯔꯤ ꯑꯣꯏꯕ ꯄ꯭ꯔꯣꯗꯛꯅꯤ꯫ ꯑꯩꯈꯣꯏ ꯁ꯭ꯀꯤꯟꯗ ꯌꯥꯝ ꯖꯦꯟꯇꯜ ꯑꯣꯏꯕꯗꯣ, ꯑꯗꯨꯒ ꯑꯩꯈꯣꯏ ꯃꯃꯥꯏꯗ ꯄꯣꯔꯁ ꯂꯩꯕ, ꯃꯥꯔꯛ ꯂꯩꯕꯁꯤꯡꯗꯣ ꯃꯁꯥ ꯃꯊꯟꯇ ꯐꯔꯛꯄ ꯉꯝꯕꯅꯦꯕꯀꯣ꯫ ꯑꯩꯒꯤꯗꯤ ꯗꯦ ꯑꯦꯟ ꯅꯥꯏꯠ ꯄ꯭ꯔꯣꯗꯛꯅꯤ꯫ ꯑꯩꯈꯣꯏꯒꯤ ꯃꯃꯥꯏ ꯃꯨꯁꯟꯕꯒꯁꯦ ꯂꯣꯏ ꯉꯧꯊꯣꯛꯇꯣꯏꯅꯤ, ꯂꯣꯏ ꯀꯥꯟꯅꯗ꯭ꯔꯣꯕꯅꯤ꯫ ꯍꯧꯖꯤꯛ ꯑꯩꯈꯣꯏ ꯕꯥꯅꯤ ꯇꯩꯗꯣꯏꯁꯦ ꯀꯩꯅꯣ, ꯐꯥꯎꯟꯗꯦꯁꯟ꯫ ꯐꯥꯎꯟꯗꯦꯁꯟꯕꯨ ꯇꯩꯔꯁꯤꯁꯦ꯫ ꯐꯥꯎꯟꯗꯦꯁꯟ ꯈꯔ ꯕ꯭ꯌꯨꯇꯤ ꯕ꯭ꯂꯦꯟꯗꯔ꯫ ꯅꯪ ꯌꯥꯔꯦ, ꯌꯥꯔꯦ꯫ ꯑꯗꯨꯝ ꯅꯥꯟ ꯑꯗꯨꯒꯗꯣ ꯑꯩ ꯊꯤꯗꯣꯏꯗꯣ ꯀꯗꯥꯏ ꯆꯪꯈ꯭ꯔꯕ ꯈꯪꯗꯦ꯫ ꯏꯆꯥ ꯑꯅꯤ ꯆꯦꯟꯕꯗꯩ ꯄꯣꯠ ꯆꯩ ꯑꯝꯇ ꯊꯤꯕ ꯐꯪꯗ꯭ꯔꯦ꯫ ꯔꯤꯜꯁ ꯅꯝꯈꯥꯏꯗꯣꯏꯅꯤ, ꯖꯒꯣꯏꯒ ꯁꯛꯈꯥꯏꯗꯣꯏꯅꯤ, ꯊꯨꯟꯒ ꯅꯤꯛꯈꯥꯏꯔꯛꯇꯣꯏ ꯅꯠꯇ꯭ꯔꯣ? ꯃꯥꯅ ꯃꯤꯡꯁꯦꯟꯁꯨ ꯂꯩꯇꯦ, ꯑꯩꯕꯨ ꯁꯤꯗꯩꯁꯤꯗ ꯇꯩꯔꯒ ꯍꯣꯔꯦꯟ ꯋꯥꯎꯅ꯫ ꯅꯠꯇꯦ, ꯉꯥꯏꯍꯥꯛꯇꯪꯒꯤ ꯀꯩꯅꯣ ꯇꯧꯔꯣ, ꯑꯗꯨꯒ ꯇꯩꯔꯣꯗꯅ, ꯑꯗꯨ ꯂꯣꯏꯔꯒ ꯈꯔ ꯈꯔ ꯌꯦꯡꯕꯗꯣ, ꯁꯣꯝꯒꯤ ꯃꯤꯡꯁꯦꯟ ꯑꯆꯧꯕꯗ ꯆꯠꯂ ꯌꯦꯡꯉꯨꯔꯣ꯫ ꯑꯩꯁꯦ ꯀꯌꯥ ꯃꯇꯤꯛꯀꯤ ꯇꯣꯜꯂꯤ ꯌꯦꯡꯉꯨꯅꯦ, ꯁ꯭ꯄꯤꯀꯔꯕꯨ ꯑꯅꯤ ꯁꯨꯗꯦ꯫ ꯑꯃꯨꯛ ꯃꯦꯀꯞꯁꯦ ꯇꯧꯕ ꯍꯧꯔꯛꯀꯦ꯫ ꯑꯩꯈꯣꯏꯗꯤ ꯌꯥꯝ ꯊꯤꯕꯅꯤꯅ꯫ ꯑꯩ, ꯑꯣꯏ, ꯀꯩꯅꯣꯁꯨ ꯂꯩꯅꯦ, ꯃꯃꯥꯏ, ꯑꯥꯏꯂꯤꯠꯁꯨ ꯂꯩꯅꯦ, ꯅꯞꯅꯤꯡꯕ꯭ꯔꯥ? ꯑꯩ ꯈꯔ ꯌꯥꯎꯔꯤ꯫ ꯅꯪ ꯎꯕꯅꯦ, ꯅꯪ ꯃꯅꯥꯛ ꯆꯪꯕꯗ ꯑꯩꯗꯤ ꯀꯩꯅꯣꯅꯦ꯫ ꯃꯥꯏꯅ ꯑꯩꯅ ꯆꯥꯎꯔꯤꯕ, ꯃꯤꯠꯅ ꯑꯩꯅ ꯈꯨꯔꯤꯕ, ꯅꯪꯅ ꯃꯃꯥꯏ ꯄꯤꯛꯏꯕ꯫ ꯈꯧꯔꯤꯒꯁꯦ ꯈꯔ ꯇꯩꯁꯟꯒꯦ ꯏꯕꯦꯝꯃ꯫ ꯇꯩꯁꯜꯂꯨ, ꯅꯠꯇ꯭ꯔꯗꯤ ꯃꯥꯟꯅꯗ꯭ꯔꯗꯤ ꯐꯖꯔꯣꯏ꯫ ꯅꯪꯒꯤ ꯁꯤ ꯀꯩ ꯀꯧꯒꯦ? ꯈꯧꯔꯤ꯫ ꯈꯧꯔꯤ! ꯑꯩꯅ ꯃꯈꯅꯥꯎ ꯀꯧꯔꯤꯕ꯫ ꯑꯩꯈꯣꯏꯕꯥꯅꯤꯒꯤ ꯃꯩꯇꯩꯔꯣꯟꯁꯦ꯫ ꯁꯥ ꯃꯅꯨꯡꯁꯦ ꯃꯈꯅꯥꯎ꯫ ꯈꯅꯥꯎ꯫ ꯈꯅꯥꯎ ꯅꯥꯔꯦꯒ ꯍꯥꯏꯅꯗ꯭ꯔꯣ? ꯃꯅꯨꯡ ꯂꯣꯝꯒꯤ ꯁꯔꯨꯛꯅꯦ ꯍꯥꯏꯕ꯫ ꯈꯧꯔꯤ, ꯍꯣꯏꯅꯦ, ꯈꯧꯔꯤ ꯈꯧꯔꯤ꯫ ꯍꯥꯏꯔ ꯃꯄꯥꯟ꯫ ꯈꯧꯔꯤꯁꯨ ꯍꯥꯏ, ꯈꯅꯥꯎꯁꯨ ꯍꯥꯏ, ꯃꯈꯅꯥꯎꯁꯨ ꯍꯥꯏ ꯑꯩꯗꯤ꯫ ꯍꯥꯏꯔꯣ, ꯅꯪ ꯊꯣꯛꯄ꯫ ꯏꯕꯥꯅꯤ ꯅꯨꯃꯤꯠ ꯃꯅꯥ ꯀꯦꯕ ꯌꯦꯡꯉꯣ, ꯉꯁꯤꯁꯨ ꯂꯥꯏ ꯃꯥ, ꯂꯥꯏ꯫ ꯇ ꯀꯦꯕ ꯑꯝꯇ ꯋꯥꯠꯂꯝꯕ ꯆꯥꯗꯦ, ꯐꯤꯛꯁꯔ ꯁ꯭ꯄ꯭ꯔꯦ ꯑꯝꯇ ꯆꯥꯒꯦ꯫ ꯕꯤꯟꯗꯤ ꯅꯝꯒꯗ꯭ꯔꯥ? ꯀꯅꯥꯒꯤ ꯄꯥ ꯅꯥꯟꯊꯔꯛꯇꯅ ꯇꯣꯛꯑꯔꯅꯤ꯫ ꯃꯅꯝ ꯌꯥꯝ ꯐꯤꯛꯁꯔꯁꯤꯒ꯫ ꯅꯩꯔꯦ꯫ ꯅꯩꯔꯦ ꯍꯥꯏꯕ꯫ ꯉꯥꯟꯕꯅꯤꯅ ꯀꯩꯝ ꯇꯧꯗꯦ꯫ ꯅꯪꯁꯨ ꯈꯔ ꯆꯤꯡꯁꯤꯜꯂꯣ꯫ ꯅꯪ ꯀꯩꯅꯣ ꯌꯥꯝ ꯂꯥꯞ ꯂꯩꯗꯣ? ꯅꯪꯅ ꯂꯥꯞꯄꯗꯨꯅ ꯀꯩꯅꯣ ꯇꯧꯔꯤꯅꯦ꯫ ꯋꯥꯎ꯫ ꯅꯩꯔꯦ ꯍꯥꯏꯕ꯫ ꯆꯂꯣ, ꯁ꯭ꯇꯥꯔꯠ꯫ ꯑꯩꯈꯣꯏ ꯍꯧꯖꯤꯛ ꯐꯨꯜ ꯁꯥꯔꯤ ꯁꯦꯠꯄ ꯂꯣꯏꯔꯦꯀꯣ, ꯐꯨꯜ ꯑꯣꯏꯅ꯫ ꯑꯩꯈꯣꯏ ꯍꯧꯖꯤꯛ ꯐꯨꯜ ꯑꯣꯏꯅ ꯁꯦꯠꯄ ꯂꯣꯏꯔꯦ꯫ ꯁꯤꯜꯄꯥꯒꯤꯅ ꯁꯤꯗ ꯂꯩꯔꯦ, ꯑꯩꯒꯤꯅ꯫ ꯑꯗꯨ ꯃꯌꯥꯝ, ꯑꯩꯈꯣꯏ ꯕꯥꯅꯤ ꯍꯧꯖꯤꯛ ꯁꯥꯔꯤ ꯁꯦꯠꯄ ꯂꯣꯏꯔꯦ, ꯑꯗꯨꯒ ꯃꯦꯀꯞꯁꯨ ꯂꯣꯏꯔꯦ꯫ ꯑꯗꯣ ꯉꯥꯏꯍꯥꯛ ꯂꯩꯔꯒ ꯑꯩꯈꯣꯏ ꯔꯤꯜꯁ ꯀꯩꯀꯥ ꯁꯦꯝꯗꯣꯏꯅꯦꯕꯀꯣ꯫ ꯑꯗꯣ ꯑꯩꯒꯤ ꯉꯁꯤꯒꯤ ꯚꯤꯗꯤꯑꯣꯁꯤ ꯁ꯭ꯋꯥꯏꯗ ꯑꯗꯨꯝ ꯂꯣꯏꯁꯤꯜꯂꯒꯦ꯫ ꯔꯤꯜꯁ ꯑꯣꯏꯅ ꯁꯦꯝꯃꯒꯦ ꯍꯧꯖꯤꯛꯀꯤꯗꯤ꯫ ꯕꯥꯏ꯫ ꯃꯣꯏ ꯄꯨꯝꯅꯃꯛ ꯆꯠꯅꯈ꯭ꯔꯒ ꯏꯆꯥꯅꯨꯄꯤ ꯑꯇꯣꯝꯕꯤꯒ ꯑꯍꯟꯒꯒꯤ ꯔꯛꯁꯥ ꯕꯟꯙꯟ ꯇꯧꯕꯤꯔꯦꯕꯀꯣ꯫ ꯑꯗꯨ ꯂꯣꯏꯔꯒ ꯑꯩꯁꯦ ꯃꯃꯥꯏ ꯃꯃꯤꯠꯇ ꯑꯩꯅ ꯃꯦꯀꯞ ꯇꯧꯈꯤꯕꯗꯣ ꯑꯗꯨꯁꯤꯡꯗꯣ ꯂꯣꯏꯅꯃꯛ ꯇꯩꯊꯣꯛꯑꯦ꯫ ꯑꯩꯁꯨ ꯔꯛꯁꯥ ꯕꯟꯙꯟ ꯇꯧꯔꯦ, ꯑꯗꯣ ꯚꯤꯗꯤꯑꯣꯗꯨꯗꯤ ꯍꯥꯄꯛꯇ꯭ꯔꯦꯕꯀꯣ, ꯁꯥꯡꯃꯜꯂꯅꯤ ꯍꯥꯏꯅ꯫ ꯃꯌꯥꯝꯅꯁꯨ ꯑꯗꯨꯝ ꯌꯦꯡꯅꯤꯡꯉꯔꯣꯏ ꯍꯥꯏꯅ ꯑꯩꯈꯣꯏ ꯂꯩꯃꯤꯟꯅꯔꯤꯕ ꯏꯃꯥꯟꯅꯕꯤꯁꯤꯡꯁꯦ ꯄꯨꯜꯂꯒ ꯑꯗꯨꯝ ꯑꯆꯥꯄꯣꯠ ꯆꯥꯃꯤꯟꯅꯔꯒ, ꯑꯗꯨꯒ ꯔꯛꯁꯥ ꯀꯤꯅꯔꯦ꯫ ꯑꯩꯒꯤ ꯃꯈꯨꯠꯇꯁꯨ ꯀꯤꯕ ꯎꯏꯁꯤꯅꯦꯕꯀꯣ꯫ ꯑꯗꯣ ꯑꯩꯒꯤ ꯃꯃꯥꯏꯁꯦ ꯍꯧꯖꯤꯛ ꯐꯖꯅ ꯋꯥꯁ ꯇꯧꯊꯣꯛꯑꯦ ꯇꯨꯝꯃꯝꯗꯥꯏꯒꯤ꯫ ꯑꯗꯨ ꯂꯣꯏꯔꯒ ꯑꯍꯥꯟꯕꯗ ꯐꯦꯁ ꯋꯥꯁꯅ ꯀ꯭ꯂꯤꯟ ꯇꯧꯊꯣꯛꯑꯦꯕꯀꯣ꯫ ꯑꯗꯨ ꯂꯣꯏꯔꯒ ꯑꯩꯒꯤ ꯐꯦꯁꯤꯌꯦꯜ ꯑꯣꯏꯜꯁꯦ ꯁꯤꯁꯦ ꯃꯃꯥꯏꯗ ꯈꯔ ꯇꯩꯕꯤꯔꯒ ꯑꯩ ꯑꯗꯨꯝ ꯉꯁꯤ ꯅꯨꯡꯗꯥꯡꯒꯤ ꯇꯨꯝꯃꯦ꯫ ꯑꯩꯒꯤ ꯅꯨꯡꯗꯥꯡꯗ ꯁꯤ ꯁꯤꯖꯤꯟꯅꯩ, ꯌꯥꯝ ꯅꯨꯡꯉꯥꯏ ꯃꯃꯥꯏꯗꯀꯣ꯫ ꯑꯗꯣ ꯃꯌꯥꯝ, ꯉꯁꯤꯒꯤ ꯚꯤꯗꯤꯑꯣꯁꯤꯗꯤ ꯁ꯭ꯋꯥꯏꯗ ꯑꯗꯨꯝ ꯂꯣꯏꯁꯤꯟꯖꯔꯒꯦ꯫ ꯃꯌꯥꯝꯅ ꯁꯤꯒꯤ ꯄ꯭ꯔꯣꯗꯛꯁꯦ ꯄꯥꯝꯕ ꯂꯩꯔꯒꯁꯨ ꯑꯩ ꯂꯤꯡꯛ ꯗꯦꯁꯀ꯭ꯔꯤꯞꯁꯟꯗ ꯍꯥꯞꯆꯔꯝꯃꯒꯦ, ꯃꯌꯥꯝ ꯆꯠꯂꯒ ꯑꯗꯨꯝ ꯆꯦꯛ ꯑꯥꯎꯠ ꯇꯧꯁꯟꯕꯤꯔꯣꯕꯀꯣ꯫ ꯉꯁꯤꯒꯤꯗꯤ ꯕꯥꯏ, ꯅꯦꯛꯁ ꯚꯤꯗꯤꯑꯣꯗ ꯑꯃꯨꯛ ꯎꯅꯔꯁꯤ꯫ ꯕꯥꯏ꯫ ꯍꯌꯦꯡ ꯍꯧꯖꯤꯛ ꯇꯨꯝꯃꯨꯔꯒꯦ, ꯍꯌꯦꯡ